ꯏꯔꯥꯡꯅ ꯁꯣꯛꯍꯜꯂꯕ ꯖꯤꯔꯤꯕꯥꯝ ꯗꯤꯁꯇ꯭ꯔꯤꯛꯇ ꯀꯨꯀꯤ ꯈꯨꯠꯂꯥꯏ ꯄꯥꯏꯕꯁꯤꯡꯅ ꯃꯈꯥ ꯇꯥꯅ ꯃꯩꯇꯩ ꯈꯨꯜꯁꯤꯡꯗ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯕꯒꯤ ꯊꯕꯛ ꯂꯦꯞꯄ ꯂꯩꯇ꯭ꯔꯤ꯫ ꯉꯔꯥꯡ ꯅꯨꯃꯤꯗꯥꯡꯁꯨ ꯖꯤꯔꯤ ꯄꯨꯂꯤꯁ ꯁ꯭ꯇꯦꯁꯟꯒꯤ ꯃꯅꯨꯡ ꯆꯟꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯈꯥꯔꯣꯝꯗ ꯀꯤꯂꯣꯃꯤꯇꯔ 7 ꯂꯣꯝ ꯆꯠꯂꯒ ꯂꯩꯕ ꯃꯣꯡꯕꯨꯡ ꯃꯩꯇꯩ ꯈꯨꯜꯗ ꯃꯣꯡꯕꯨꯡ ꯀꯨꯀꯤ ꯈꯨꯜ ꯑꯃꯗꯤ ꯁꯦꯟꯖꯥꯡ ꯈꯨꯜꯂꯣꯝꯗꯒꯤ ꯀꯨꯀꯤ ꯈꯨꯠꯂꯥꯏ ꯄꯥꯏꯕꯁꯤꯡꯅ ꯅꯣꯡꯃꯩ ꯑꯃꯗꯤ ꯕꯣꯝ ꯃꯁꯤꯡ ꯈꯪꯗꯅ ꯀꯥꯞꯁꯤꯜꯂꯛꯇꯨꯅ ꯂꯥꯟꯗꯥꯔꯛꯈ꯭ꯔꯦ꯫ ꯊꯧꯗꯣꯛ ꯑꯗꯨꯒꯤ ꯃꯇꯥꯡꯗ ꯑꯩꯈꯣꯏꯒꯤ ꯖꯤꯔꯤꯕꯥꯝ ꯀꯣꯔꯦꯁꯄꯣꯟꯗꯦꯟꯠ ꯔꯣꯁꯤꯃꯂꯥ ꯁꯒꯥꯛꯄꯝꯗꯒꯤ ꯑꯈꯟꯅꯕ ꯄꯥꯎꯖꯦꯜ ꯑꯃ꯫ ꯉꯔꯥꯡ ꯄꯨꯡ 7 ꯔꯣꯝ ꯇꯥꯕ ꯑꯗꯨꯋꯥꯏꯗ ꯖꯤꯔꯤꯕꯥꯝꯒꯤ ꯃꯌꯣꯟ, ꯕꯕꯨꯄꯥꯔꯥ ꯖꯤꯔꯤꯕꯥꯝ ꯃꯌꯣꯟꯗꯒꯤ ꯀꯤꯂꯣꯃꯤꯇꯔ 7 ꯂꯣꯝ ꯆꯠꯂꯒ ꯂꯩꯕ ꯖꯤꯇꯤ ꯔꯣꯗ ꯄꯔꯤꯡꯗ ꯂꯩꯕ ꯑꯗꯨꯒꯨꯝꯕ ꯊꯩꯖꯥꯡ ꯑꯃꯗꯤ ꯃꯣꯡꯕꯨꯡ ꯀꯨꯀꯤ ꯚꯤꯂꯦꯖꯇꯒꯤ ꯀꯨꯀꯤ ꯈꯨꯠꯂꯥꯏ ꯄꯥꯏꯕꯁꯤꯡꯅ ꯃꯁꯤꯡ ꯌꯥꯝꯂꯕ ꯅꯣꯡꯃꯩ ꯀꯌꯥ ꯑꯃ ꯑꯩꯈꯣꯏꯒꯤ ꯃꯣꯡꯕꯨꯡ ꯃꯩꯇꯩ ꯈꯨꯟꯗ ꯀꯥꯞꯁꯤꯜꯂꯛꯄꯗꯒꯤ ꯉꯔꯥꯡ ꯑꯀꯟꯕ ꯃꯑꯣꯡꯗ ꯈꯨꯠ ꯊꯣꯛꯅꯈ꯭ꯔꯦ꯫ ꯍꯥꯏꯔꯤꯕ ꯈꯨꯠ ꯊꯣꯛꯅꯕ ꯑꯁꯤꯗ ꯃꯐꯝ ꯑꯗꯨꯗ ꯃꯣꯡꯕꯨꯡ ꯃꯩꯇꯩ ꯚꯤꯂꯦꯖꯇ ꯂꯩꯖꯕ ꯈꯨꯟꯖꯥꯁꯤꯡ, ꯂꯣꯏꯅꯅ ꯅꯨꯄꯤ ꯑꯉꯥꯡꯅꯆꯤꯡꯕꯁꯤꯡ ꯃꯊꯋꯥꯏ ꯍꯤꯡꯅꯕꯒꯤꯗꯃꯛꯇ ꯃꯐꯝ ꯑꯗꯨꯗꯒꯤ ꯆꯤꯡꯗꯣꯡ ꯂꯩꯀꯥꯏꯗ ꯂꯩꯔꯤꯕ ꯔꯤꯂꯤꯐ ꯀꯦꯝꯞꯇ ꯃꯊꯋꯥꯏ ꯍꯤꯡꯅꯕ ꯆꯦꯜꯂꯛꯄꯗ ꯑꯋꯥꯕ ꯀꯌꯥ ꯃꯥꯌꯣꯛꯅꯈ꯭ꯔꯦ꯫ ꯅꯍꯥꯟꯈꯩꯗꯤ ꯃꯣꯏꯅ ꯀꯥꯞꯄꯛꯑꯁꯨ ꯑꯅꯤ ꯑꯍꯨꯝ ꯈꯛꯇꯪ ꯀꯥꯞꯄꯛꯑꯁꯨ ꯆꯦꯟꯊꯣꯛꯄꯒꯤ ꯆꯥꯟꯁꯇꯣ ꯂꯩꯌꯦꯕ꯫ ꯑꯗꯣ ꯉꯔꯥꯡꯗꯤ ꯃꯣꯏꯅ ꯀꯥꯞꯄꯛꯄꯒ ꯆꯦꯟꯊꯣꯛꯄꯒꯤ ꯆꯥꯟꯁꯇꯣ ꯄꯤꯗ꯭ꯔꯦ꯫ ꯃꯣꯏꯅ ꯃꯅꯤꯡ ꯃꯃꯥꯡ ꯂꯣꯏ ꯀꯣꯏꯁꯤꯜꯂ ꯀꯥꯞꯄꯛꯑꯦ꯫ ꯀꯥ ꯑꯃꯗ ꯑꯩꯈꯣꯏ ꯄꯨꯟꯅ ꯄꯥꯛꯊꯔ ꯂꯩꯔꯦ꯫ ꯄꯥꯛꯊꯕꯗꯣ ꯌꯥꯁꯜꯂꯛꯇꯗꯅ ꯑꯩꯈꯣꯏ ꯆꯧꯅ CRP ꯀꯧꯔꯦ꯫ CRPꯗꯣ ꯃꯣꯏꯁꯨ ꯂꯥꯛꯄ ꯉꯝꯃꯣꯏ ꯍꯥꯏ꯫ ꯑꯩꯈꯣꯏ ꯑꯝꯇ ꯀꯟꯕꯤꯌꯣ, ꯑꯩꯈꯣꯏ ꯐꯦꯃꯤꯂꯤ, ꯑꯩꯈꯣꯏ ꯅꯨꯄꯤ ꯑꯉꯥꯡ ꯂꯩꯔꯦ, ꯑꯝꯇ ꯄꯨꯊꯣꯛꯄꯤꯌꯣ ꯍꯥꯏ꯫ ꯃꯣꯏ CRPꯁꯨ ꯃꯣꯏ ꯑꯗꯨꯗꯒꯤ ꯊꯣꯛꯄ ꯌꯥꯔꯣꯏ ꯍꯥꯏꯅ ꯍꯥꯏ꯫ ꯑꯗꯨꯗꯒꯤ ꯑꯩꯈꯣꯏꯁꯦ ꯃꯃꯥꯡ ꯊꯣꯡ ꯍꯥꯡꯗꯣꯛꯄꯁꯨ ꯌꯥꯗꯕꯅꯤꯅ ꯀꯥꯞꯄꯛꯄꯅꯤ ꯃꯔꯨ ꯄꯥꯟꯕꯁꯨ ꯌꯥꯏꯅ ꯑꯩꯈꯣꯏꯁꯦ ꯆꯥꯛꯈꯨꯝꯗꯒꯤ ꯊꯣꯡꯅꯥꯎꯗꯒꯤ ꯊꯣꯛꯂꯛꯄꯅꯦꯕ꯫ ꯑꯗꯨꯁꯨ ꯃꯦꯟ ꯔꯣꯗꯇ ꯆꯠꯄ ꯌꯥꯗꯕꯅꯤꯅ ꯂꯧꯕꯨꯛꯀꯤ ꯂꯝꯕꯦꯟꯗ ꯂꯥꯛꯑꯦ꯫ ꯑꯗꯨꯒ ꯑꯩꯈꯣꯏ ꯂꯩꯀꯥꯏꯗ VDF, ꯍꯥꯏꯗꯤ ꯄꯨꯂꯤꯁ ꯈꯔ ꯉꯥꯛꯑꯦꯕ, ꯇꯔꯥꯗꯨꯅ ꯀꯣꯚꯔ ꯇꯧꯔ ꯄꯨꯊꯣꯛꯄꯤꯔꯛꯄꯅꯦ꯫ ꯑꯗꯨꯒ ꯁꯣꯅꯥꯄꯨꯔꯐꯥꯎ ꯈꯣꯡꯅ ꯆꯦꯜꯂꯦ꯫ ꯈꯣꯡ ꯆꯦꯜꯂꯛꯑꯒ ꯁꯣꯅꯥꯄꯨꯔꯗꯒꯤ ꯒꯥꯔꯤꯅ ꯃꯇꯦꯛ ꯑꯃ ꯂꯥꯛꯑꯒ ꯁ꯭ꯋꯥꯏ ꯌꯧꯔꯦ꯫ ꯁꯦꯟꯇ꯭ꯔꯦꯜꯒꯤ ꯃꯤꯁꯨ ꯂꯩꯔꯤꯕ, ꯁ꯭ꯇꯦꯠꯀꯤ ꯃꯤꯁꯨ ꯂꯩꯔꯤꯕ, ꯑꯗꯨꯒ ꯃꯣꯡꯕꯨꯡ ꯀꯨꯀꯤ ꯂꯩꯀꯥꯏꯗꯒꯤ ꯁꯨꯃꯥꯏꯅ ꯃꯩꯇꯩ ꯂꯩꯀꯥꯏꯗ ꯇꯧꯕꯤꯔꯛꯏꯁꯦ ꯀꯃꯥꯏꯅ ꯇꯧꯔꯤꯅꯣ? ꯁꯦꯟꯇ꯭ꯔꯦꯜꯒꯤ ꯃꯤ ꯂꯩꯅ ꯂꯩꯅ ꯑꯩꯈꯣꯏꯁꯦ ꯀꯃꯥꯏꯅ, ꯀꯔꯝꯕ ꯊꯥꯖꯕ ꯃꯑꯣꯡꯗ ꯑꯩꯈꯣꯏ ꯃꯣꯡꯕꯨꯡ ꯃꯩꯇꯩ ꯂꯩꯀꯥꯏꯁꯦ ꯍꯤꯡꯗꯣꯏꯅꯣ, ꯂꯩꯗꯣꯏꯅꯣ? ꯑꯩꯈꯣꯏ ꯌꯥꯝ ꯑꯋꯥꯕ ꯃꯐꯝꯗ ꯉꯔꯥꯡ ꯑꯍꯤꯡꯗ ꯂꯧꯕꯨꯛ ꯂꯝꯗꯥꯏꯗ ꯄꯨꯊꯗꯅ ꯈꯣꯠꯊꯗꯅ ꯈꯣꯡ ꯈꯨꯠ ꯇꯦꯛꯇꯅ ꯈꯣꯠꯇꯅ ꯃꯌꯥꯝ ꯌꯥꯎꯔꯤꯁꯦ꯫ ꯑꯁꯤꯕꯨ ꯁꯔꯀꯥꯔꯒꯤ ꯃꯥꯏꯀꯩꯗꯒꯤ ꯈꯔ ꯌꯦꯡꯁꯤꯟꯕꯤꯗ꯭ꯔꯤꯁꯦ ꯀꯩꯒꯤꯅꯣ? ꯑꯁꯤꯒꯨꯝꯕꯁꯦ ꯊꯝꯅꯤꯡꯉꯦꯕ꯫ ꯕꯣꯝꯃꯣ ꯀꯔꯤꯌꯣ, ꯑꯩꯈꯣꯏꯁꯦ ꯌꯥꯝ ꯋꯥꯏ꯫ ꯉꯔꯥꯡ ꯑꯍꯤꯡꯁꯦ ꯌꯥꯝ ꯋꯥꯅ ꯂꯦꯜꯂꯤ꯫ ꯑꯗꯣ ꯁꯦꯟꯇ꯭ꯔꯦꯜꯒꯤ ꯃꯤꯁꯨ ꯃꯌꯥꯝꯅ ꯂꯩ ꯂꯩꯅ ꯁꯨꯃꯥꯏꯅ ꯇꯧꯔꯤꯕꯁꯦ ꯁꯔꯀꯥꯔꯅ ꯌꯦꯡꯁꯤꯟꯕꯤꯗꯕꯁꯦ ꯀꯃꯥꯏꯅ ꯇꯧꯔꯤꯅꯣ? ꯑꯁꯤ ꯍꯥꯏꯅꯤꯡꯉꯤ꯫ ꯑꯩꯈꯣꯏ ꯃꯣꯏꯕꯨꯡ ꯈꯨꯟ ꯃꯆꯥꯁꯦ ꯌꯥꯝꯅ ꯁꯣꯡꯈꯥꯁꯨ ꯃꯤꯑꯣꯏꯕꯁꯨ ꯌꯥꯝꯅ ꯂꯩꯇꯦ꯫ ꯌꯨꯝ 30, 40, 50ꯃꯨꯛ ꯑꯁ꯭ꯋꯥꯏ ꯈꯛꯇꯅꯤ꯫ ꯌꯥꯝꯅ ꯋꯥꯖꯩ꯫ ꯅꯤꯡ ꯃꯥꯡꯕꯁꯨ ꯅꯣꯡꯄꯣꯛ ꯅꯣꯡꯆꯨꯞ ꯂꯣꯏꯅ ꯑꯇꯣꯞꯄ ꯖꯥꯇꯤꯅ ꯊꯠꯇꯨꯅ ꯂꯩꯔꯦ ꯀꯨꯀꯤꯅ꯫ ꯑꯗꯨꯅ ꯑꯩꯈꯣꯏ ꯆꯦꯟꯐꯝꯁꯨ ꯂꯩꯇꯦ꯫ ꯀꯔꯤ ꯎꯄꯥꯏꯅꯣ? ꯉꯔꯥꯡ ꯀꯥꯞꯈꯤꯕꯗꯨꯗꯤ ꯑꯩꯈꯣꯏꯒꯤ ꯃꯟꯗꯤꯔꯁꯤ ꯈꯦꯠꯂꯒ ꯆꯠꯂꯤ꯫ ꯑꯩꯈꯣꯏꯒꯤ ꯂꯩꯐꯝ ꯆꯥꯐꯝ ꯃꯐꯝ ꯈꯪꯗꯦ꯫ ꯍꯧꯖꯤꯛ ꯇꯨꯝꯕ ꯍꯤꯞꯄ ꯆꯥꯕ ꯆꯦꯜꯂꯦ, ꯀꯗꯥꯏ ꯆꯦꯟꯒꯅꯤ? ꯆꯦꯟꯐꯝ ꯂꯩꯇꯦ ꯑꯩꯈꯣꯏꯒꯤ꯫ ꯑꯗꯨꯅ ꯃꯌꯥꯝꯅ, ꯁꯤꯐꯥꯏ ꯁꯟꯇ꯭ꯔꯤ ꯃꯌꯥꯝ, ꯑꯆꯧ ꯑꯁꯥꯡ, ꯀꯃꯥꯟꯗꯣ, ꯄꯨꯂꯤꯁ ꯂꯩꯔꯤꯕ ꯃꯌꯥꯝꯅ, CRP army ꯂꯩꯔꯤꯕ ꯃꯌꯥꯝꯁꯤꯅ ꯑꯩꯈꯣꯏ ꯃꯣꯏꯕꯨꯡ ꯈꯨꯟ ꯃꯆꯥꯁꯦ ꯉꯥꯛꯄꯤꯌꯨ꯫ ꯂꯩꯇꯦ ꯑꯩꯈꯣꯏꯒꯤꯗꯤ ꯄꯥꯟꯅꯅꯕ ꯃꯣꯏꯗ꯫ ꯃꯔꯨ ꯌꯥꯝꯃꯝꯒꯅꯤ꯫ ꯑꯩꯗꯤ ꯃꯁꯤꯡ ꯊꯤꯖꯗꯦ꯫ ꯄꯥꯈꯠꯄꯗ ꯆꯦꯟꯕꯁꯨ ꯌꯥꯗꯕ, ꯆꯠꯄꯁꯨ ꯌꯥꯗꯕ꯫ ꯑꯁꯤꯒꯤ ꯑꯋꯥꯕꯁꯤꯕꯨ ꯑꯩꯈꯣꯏ ꯁꯃꯥꯖꯁꯦ ꯑꯁꯨꯝ ꯃꯣꯏꯕꯨꯡ ꯈꯨꯟ ꯃꯆꯥꯁꯦ ꯑꯋꯥꯕ ꯇꯥꯅ ꯁꯤꯕꯅ ꯐꯒꯗ꯭ꯔꯥ, ꯀꯔꯝ ꯇꯧꯒꯗꯕ? ꯑꯁꯤ ꯍꯥꯏꯇꯥꯕꯅꯤ꯫ ꯃꯣꯏꯕꯨꯡꯗ ꯆꯥꯛ ꯆꯥꯒꯦ ꯇꯧꯕ ꯃꯇꯝꯁꯤꯒ ꯕꯥꯛ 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 ꯈꯞꯆꯜꯂꯛꯑꯦ꯫ ꯆꯥꯐꯝ ꯃꯊꯣꯡ ꯃꯔꯝ ꯈꯪꯗ꯭ꯔꯦꯕ꯫ ꯑꯗꯩꯗꯤ ꯑꯩ ꯏꯆꯥꯅꯨꯄꯥ ꯑꯍꯟꯁꯦ ꯄꯨꯊꯣꯛꯑꯒ ꯊꯣꯡ ꯂꯣꯟꯁꯤꯜꯂꯝꯃ ꯆꯦꯟꯊꯣꯔꯛꯑꯦ꯫ ꯆꯦꯟꯊꯣꯔꯛꯑꯒ ꯒꯨꯍꯥ ꯑꯃꯗ ꯆꯦꯟꯊꯔꯦ꯫ ꯒꯨꯍꯥꯗꯒꯤ ꯑꯃꯨꯛ ꯀꯥꯈꯠꯂꯛꯑꯦ꯫ ꯀꯥꯈꯠꯂꯛꯑꯒ ꯑꯃꯨꯛꯀ ꯑꯃꯨꯛ ꯇꯤꯡꯈꯪ ꯃꯔꯛꯇ ꯑꯃꯨꯛ ꯆꯪꯉꯦ꯫ ꯑꯗꯩꯗꯤ ꯊꯣꯛꯂꯛꯑꯦ, ꯀꯧꯊꯣꯔꯛꯑꯦ ꯏꯃꯥꯟꯅꯕꯁꯤꯡꯅ ꯆꯠꯅꯕ ꯍꯣꯠꯅꯔꯁꯦꯅ꯫ ꯆꯠꯄꯗꯨꯒ ꯑꯃꯨꯛꯀ ꯑꯃꯨꯛ ꯏꯁꯤꯡꯗ ꯑꯃꯨꯛ ꯑꯣꯟꯊꯔꯦ꯫ ꯅꯥꯂꯥꯗ ꯑꯃꯨꯛ ꯃꯤꯠꯇꯣ ꯎꯗꯕꯅꯤꯅ, ꯅꯨꯡꯗꯥꯡꯗꯅꯤꯅ, ꯃꯩ ꯊꯥꯟꯗꯕ ꯌꯥꯗꯕꯅꯤꯅ꯫ ꯁꯩꯗꯥꯡꯗꯩꯁꯨ ꯀꯥꯞꯁꯤꯜꯂꯛꯏ, ꯍꯥꯟꯅꯒꯤ ꯈꯨꯟ, ꯃꯣꯏꯕꯨꯡ ꯈꯨꯟꯗꯩꯁꯨ ꯀꯥꯞꯁꯤꯜꯂꯛꯑꯦꯕ, ꯃꯊꯣꯡ ꯃꯔꯝ ꯈꯪꯗꯅ ꯕꯣꯝ ꯀꯥꯞꯁꯤꯜꯂꯛꯄꯗꯨꯗꯅꯦ ꯑꯩꯈꯣꯏꯅ ꯆꯦꯟꯊꯣꯔꯛꯏꯁꯦ꯫ ꯍꯧꯖꯤꯛ ꯅꯤꯡꯗ ꯎꯔꯤꯕ ꯆꯤꯡ ꯑꯁꯤꯅ ꯁꯦꯖꯥꯡ ꯑꯃꯗꯤ ꯃꯣꯡꯕꯨꯡ ꯀꯨꯀꯤ ꯚꯤꯂꯦꯖꯀꯤ ꯍꯥꯏꯔꯤꯕ ꯆꯤꯡꯁꯤꯡ ꯑꯗꯨꯅꯤ꯫ ꯆꯤꯡꯁꯤꯒꯤ ꯍꯦꯛ ꯀꯨꯝꯊꯔꯛꯄꯗ ꯂꯩꯔꯤꯕ ꯑꯁꯤꯅ ꯃꯣꯡꯕꯨꯡꯒꯤ ꯃꯩꯇꯩ ꯈꯨꯟ ꯍꯥꯏꯔꯤꯕ ꯈꯨꯟ ꯑꯁꯤꯗꯅꯤ꯫ ꯅꯥꯀꯜ ꯑꯍꯨꯝꯔꯣꯝ ꯁꯥꯏꯠ ꯂꯣꯝꯗꯒꯤ ꯉꯔꯥꯡ ꯑꯁꯤ ꯑꯀꯟꯕ ꯃꯑꯣꯡꯗ ꯅꯣꯡꯃꯩ ꯀꯥꯞꯁꯤꯜꯂꯛꯈꯤꯕꯒꯤ ꯊꯧꯗꯣꯛ ꯑꯗꯨ ꯊꯣꯛꯄꯗ ꯄ꯭ꯔꯖꯥ ꯃꯤꯌꯥꯝꯅ ꯑꯗꯨꯛꯀꯤ ꯃꯇꯤꯛ ꯑꯋꯥꯕ ꯃꯥꯌꯣꯛꯅꯔꯦ ꯍꯥꯏꯕ ꯋꯥꯐꯝꯁꯤꯡ ꯄ꯭ꯔꯖꯥꯁꯤꯡꯅ ꯊꯝꯃꯛꯄꯒ ꯏꯔꯣꯏꯅꯅ ꯂꯥꯛꯂꯤꯕ ꯋꯥꯐꯝꯗꯤ ꯍꯥꯏꯔꯤꯕ ꯃꯐꯝ ꯑꯁꯤ ꯃꯇꯝ ꯀꯌꯥꯒꯤ ꯃꯃꯥꯡꯗꯒꯤ ꯁꯦꯀ꯭ꯌꯨꯔꯤꯇꯤ ꯐꯣꯔꯁꯁꯤꯡꯅ ꯉꯥꯛ ꯁꯦꯜꯂꯒ ꯍꯥꯏꯔꯤꯕ JT road ꯄꯔꯤꯡ ꯑꯁꯤꯗ ꯆꯠꯄ ꯃꯇꯝꯗ ꯆꯦꯛ ꯇꯧꯗꯨꯅ ꯉꯥꯛ ꯁꯦꯜꯂꯒ ꯂꯩꯔꯤꯕ ꯑꯁꯤꯒꯨꯝꯕ ꯃꯐꯝ ꯑꯁꯤꯗꯒꯤ ꯃꯇꯧ ꯀꯔꯝꯅ ꯆꯤꯡ ꯑꯁꯤꯗꯒꯤ ꯍꯥꯏꯔꯤꯕ ꯃꯩꯇꯩꯒꯤ ꯃꯣꯡꯕꯨꯡ ꯃꯩꯇꯩ ꯈꯨꯟ ꯑꯁꯤꯗ ꯀꯔꯝꯅ ꯅꯣꯡꯃꯩ ꯀꯥꯞꯁꯤꯜꯂꯛꯂꯤꯕꯅꯣ ꯍꯥꯏꯔꯤꯕ ꯊꯧꯗꯣꯛ ꯑꯁꯤꯗ ꯖꯤꯔꯤꯕꯥꯝ ꯄ꯭ꯔꯖꯥꯅ ꯁꯦꯀ꯭ꯌꯨꯔꯤꯇꯤ ꯐꯣꯔꯁꯇ, ꯃꯔꯨꯑꯣꯏꯅ ꯁꯦꯟꯇ꯭ꯔꯦꯜ ꯐꯣꯔꯁꯁꯤꯡꯗ ꯀꯗꯥꯏ ꯐꯥꯎꯕ ꯊꯥꯖꯕ ꯉꯝꯒꯅꯤ ꯍꯥꯏꯕꯁꯤꯗꯤ ꯖꯤꯔꯤꯕꯥꯝ ꯄ꯭ꯔꯖꯥ ꯃꯤꯌꯥꯝꯒꯤ ꯑꯆꯧꯕ ꯋꯥꯍꯪ ꯑꯃ ꯑꯣꯏꯔꯤ꯫ ꯂꯣꯏꯅꯅ ꯍꯥꯏꯔꯤꯕ ꯊꯧꯗꯣꯛ ꯑꯁꯤ ꯉꯔꯥꯡ ꯊꯣꯛꯈꯤꯕꯒ ꯏꯔꯣꯏꯅꯅ ꯉꯁꯤ ꯑꯁꯤ ꯁ꯭ꯇꯦꯠ ꯐꯣꯔꯁ ꯌꯥꯎꯅ ꯁꯦꯟꯇ꯭ꯔꯦꯜ ꯐꯣꯔꯁꯁꯤꯡꯒ ꯀꯝꯕꯥꯏꯟ ꯑꯣꯄꯔꯦꯁꯟ ꯑꯃ ꯆꯠꯊꯈ꯭ꯔꯕ ꯃꯇꯨꯡꯗ ꯃꯐꯝ ꯑꯗꯨꯗ ꯈꯨꯠꯂꯥꯏꯒ ꯀꯣꯟꯅꯅ ꯄꯣꯠꯆꯩ ꯈꯔ ꯐꯥꯒꯠꯂꯛꯈꯤꯕꯁꯨ ꯂꯩꯈ꯭ꯔꯦ꯫ ꯄꯥꯎꯗꯝꯖꯔꯤꯕ ꯔꯣꯁꯤꯃꯂꯥ ꯁꯥꯒꯄꯝ, SKTV news, Mongbung, Jiribam district.